ꯑꯍꯥꯟꯕꯃꯛꯇꯗ ꯑꯩꯒꯤ ꯋꯥꯔꯤꯕꯨ ꯇꯥꯕꯤꯔꯤꯕ ꯃꯌꯥꯝꯕꯨ ꯏꯀꯥꯏ ꯈꯨꯝꯅꯕ ꯎꯠꯆꯔꯤ꯫ ꯃꯌꯥꯝꯅ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫ ꯉꯁꯤꯒꯤ ꯋꯥꯔꯤꯁꯤꯗꯤ ꯍꯧꯖꯤꯛꯀꯤ ꯅꯨꯄꯤꯁꯦ ꯃꯣꯏꯒꯤ ꯏꯃꯨꯡꯁꯤ ꯌꯥꯝꯅ ꯏꯪꯅ ꯆꯤꯛꯅ ꯅꯨꯡꯉꯥꯏꯅ ꯂꯩꯖꯕ ꯏꯃꯨꯡꯅꯤ꯫ ꯅꯨꯄꯤꯁꯦ ꯃꯥꯕꯨ ꯄꯣꯛꯄ ꯕꯕꯥꯁꯦ ꯃꯥ ꯗ꯭ꯔꯥꯏꯚꯔ ꯑꯣꯏꯅ ꯍꯧꯔꯛꯄꯅꯤ꯫ ꯑꯗꯨꯒ ꯅꯨꯄꯤꯁꯤꯒꯤ ꯃꯃꯥꯁꯦ ꯃꯥꯅ ꯆꯤꯡꯃꯤ ꯅꯤꯉꯣꯜꯅꯤ꯫ ꯃꯣꯏꯒꯤ ꯂꯝꯁꯦ ꯑꯩꯈꯣꯏꯒꯤ ꯈꯨꯟꯁꯤꯡꯁꯦ ꯊꯪꯅꯩ, ꯃꯩꯇꯩ ꯈꯨꯜꯁꯤꯡꯒ ꯑꯗꯒꯤ ꯆꯤꯡꯒꯤ ꯈꯨꯜꯁꯤꯡꯒ ꯊꯪꯅꯩꯌꯦꯕꯀꯣ꯫ ꯑꯗꯨꯅ ꯃꯩꯇꯩ ꯅꯨꯄꯥ ꯑꯃꯅ ꯆꯤꯡꯃꯤ ꯅꯤꯉꯣꯜ ꯑꯃ ꯂꯧꯔꯛꯄ ꯃꯇꯝꯗ ꯌꯥꯝ ꯊꯤꯅ ꯁꯥꯎꯕ ꯈꯣꯠꯄ ꯆꯪꯅꯗꯕ ꯈꯣꯠꯅꯗꯕꯁꯦ ꯀꯌꯥ ꯂꯩꯇꯦ꯫ ꯑꯗꯨꯝ ꯍꯔꯥꯎ ꯍꯔꯥꯎꯅ ꯂꯩꯃꯤꯟꯅꯕ ꯂꯝ ꯈꯨꯡꯒꯪꯁꯤꯡꯅꯤ ꯍꯥꯏꯇꯥꯔꯦꯅꯦ꯫ ꯃꯅꯨꯡꯗꯤ ꯈꯔ ꯆꯪꯉꯤ, ꯆꯤꯡꯌꯥ ꯑꯣꯏꯅ ꯑꯣꯏꯌꯦ꯫ ꯃꯈꯣꯏ ꯃꯆꯤꯟ ꯃꯅꯥꯎꯁꯤꯡꯁꯤꯗ ꯅꯨꯄꯤꯁꯦ ꯃꯥ ꯃꯊꯟꯇ ꯌꯥꯎꯋꯦꯀꯣ, ꯅꯨꯄꯤꯗ ꯑꯇꯩꯗꯤ ꯅꯨꯄꯥ ꯉꯥꯛꯇꯅꯤ꯫ ꯃꯣꯏꯒꯤ ꯕꯕꯥꯅ ꯒꯥꯔꯤ ꯆꯠꯂꯨꯔꯒ ꯑꯗꯨꯝ ꯑꯩꯈꯣꯏꯒꯤ ꯀꯨꯏꯅ ꯍꯜꯂꯛꯇꯦ ꯍꯥꯏꯌꯦ ꯌꯨꯝꯗꯀꯣ꯫ ꯅꯨꯃꯤꯠ 5ꯅꯤ ꯑꯗꯒꯤ 10ꯅꯤ, ꯊꯥꯈꯥꯏꯃꯨꯛꯀ ꯍꯜꯂꯛꯇꯕ ꯌꯥꯎꯋꯦ꯫ ꯁꯤꯗ ꯍꯜꯂꯛꯑꯒꯀꯣ ꯃꯣꯏꯒꯤ ꯑꯆꯥꯄꯣꯠ ꯀꯩꯗꯒꯤ ꯃꯌꯥꯝ ꯂꯩꯔꯛꯄꯁꯦ ꯌꯥꯝꯅ ꯍꯔꯥꯎꯏ꯫ ꯑꯉꯥꯡ ꯑꯣꯏꯔꯤꯉꯩ ꯃꯇꯝꯗꯨꯗ ꯌꯥꯝꯅ ꯅꯨꯡꯉꯥꯏꯕ ꯑꯃ ꯄꯣꯛꯑꯦꯕ꯫ ꯑꯗꯨꯕꯨ ꯅꯨꯡꯉꯥꯏꯕ ꯃꯔꯛꯁꯤꯗ ꯃꯤꯑꯣꯏꯕꯒꯤ ꯂꯥꯏꯕꯛꯁꯦ ꯇꯝꯕ ꯉꯝꯗꯦꯗꯅ, ꯁꯤꯗꯩꯁꯤꯗ ꯂꯥꯏꯕꯛ ꯊꯤꯕ ꯊꯧꯗꯣꯛꯁꯦ ꯊꯣꯛꯑꯦ꯫ ꯂꯥꯏꯕꯛ ꯊꯤꯕ ꯊꯧꯗꯣꯛ ꯍꯥꯏꯔꯒꯗꯤ ꯅꯨꯄꯤꯁꯤꯒꯤ ꯃꯥꯕꯨ ꯍꯦꯛ ꯄꯣꯛꯄꯤꯕ ꯕꯕꯥꯁꯦ ꯃꯥꯁꯦ ꯈꯨꯗꯣꯡꯊꯤꯕ ꯑꯃꯗꯒꯤ ꯃꯥꯁꯦ ꯇꯥꯏꯕꯪꯄꯥꯜ ꯊꯥꯗꯣꯛꯈ꯭ꯔꯦ꯫ ꯇꯥꯏꯕꯪꯄꯥꯜ ꯊꯥꯗꯣꯛꯈꯤꯕꯁꯦ ꯃꯣꯏꯅ ꯒ꯭ꯌꯥꯟꯗꯤ ꯈꯔ ꯇꯥꯔꯦꯀꯣ, ꯄꯨꯡꯀꯛꯇꯤ ꯆꯥꯎꯔꯛꯄ꯫ ꯑꯗꯣ ꯐꯖꯅ ꯑꯩꯈꯣꯏꯒꯤ ꯕꯕꯥꯁꯤꯃ ꯂꯩꯇ꯭ꯔꯦ, ꯇꯥꯏꯕꯪꯄꯥꯜꯁꯦ ꯊꯥꯗꯣꯛꯈ꯭ꯔꯦ ꯍꯥꯏꯔꯒ ꯀꯞꯀꯅꯤ ꯍꯥꯏꯕꯗꯣ ꯈꯪꯗꯕꯗꯣ꯫ ꯑꯩꯈꯣꯏ ꯏꯃꯨꯡꯁꯤꯗ ꯗꯦꯕ ꯀꯔꯝ ꯑꯃ ꯊꯣꯛꯑꯒ ꯇꯤꯡꯉꯛ ꯌꯦꯡꯕ, ꯑꯗꯩ ꯃꯃꯥꯅ ꯑꯗꯒꯤ ꯃꯅꯦ ꯃꯟꯗꯣꯟꯅ ꯀꯞꯄꯒ ꯇꯤꯡꯉꯛ ꯌꯦꯡꯕ ꯅꯠꯇꯅ ꯑꯩꯈꯣꯏꯒꯤ ꯀꯞꯀꯅꯤ, ꯊꯃꯣꯏꯗ ꯏꯍꯨꯜ ꯀꯩꯁꯨꯝ ꯐꯥꯎꯗꯕ ꯑꯗꯨꯒꯤ ꯃꯇꯝꯗꯣ ꯑꯣꯏꯔꯤ꯫ ꯑꯗꯨꯒ ꯅꯨꯄꯤꯁꯤꯒꯤ ꯃꯕꯨꯡ ꯈ꯭ꯋꯥꯏ ꯑꯍꯟꯁꯦꯀꯣ, ꯃꯥꯗꯤ ꯃꯇꯝꯗꯨꯗ ꯀꯞꯄꯦ, ꯃꯥꯗꯤ ꯒ꯭ꯌꯥꯟ ꯐꯖꯅ ꯇꯥꯔꯦꯕꯀꯣ꯫ ꯑꯗꯒꯤ ꯃꯄꯥ ꯂꯩꯇ꯭ꯔꯕ ꯃꯆꯥꯁꯤꯡꯁꯤꯗꯒꯤ ꯂꯥꯏꯔꯤꯛ ꯂꯥꯏꯁꯨ ꯅꯤꯡꯊꯤꯖꯅ ꯇꯝꯗ꯭ꯔꯦ꯫ ꯑꯗꯨꯒ ꯃꯥꯒꯤ ꯃꯃꯥꯁꯦ ꯃꯥꯁꯤꯁꯨ ꯈꯤꯇꯪ ꯒ꯭ꯌꯥꯟ ꯇꯥꯕ ꯋꯥꯠꯄ ꯍꯥꯏꯇꯥꯔꯦꯅꯦ꯫ ꯃꯄꯥꯅ ꯌꯥꯝꯅ ꯍꯜꯂꯤ ꯍꯥꯏꯀꯣ ꯃꯃꯥꯗꯒꯤ, ꯆꯥꯎꯔꯥꯛꯅ ꯆꯍꯤ ꯀꯌꯥꯃꯨꯛ ꯍꯟꯕꯅꯣ ꯍꯥꯏꯕꯗꯤ ꯈꯪꯗꯦ꯫ ꯑꯗ ꯃꯤꯅ ꯁꯨꯝ ꯇꯝꯃꯛꯄ ꯇꯥꯕ ꯃꯇꯝꯗ ꯅꯃꯥꯗꯒꯤꯗꯤ ꯅꯄꯥꯅ ꯆꯍꯤ ꯌꯥꯝ ꯍꯟꯕꯅꯤ, ꯅꯃꯥꯗꯤ ꯌꯥꯝ ꯑꯉꯥꯡ ꯑꯣꯏꯅ ꯂꯥꯛꯈꯤꯕꯅꯤ, ꯃꯁꯛꯁꯨ ꯌꯥꯝ ꯐꯖꯕꯅꯤ ꯀꯥꯏꯅ ꯃꯤꯅ ꯋꯥꯔꯤ ꯇꯧꯕꯤꯌꯦꯕꯀꯣ꯫ ꯑꯗꯩ ꯃꯃꯥꯁꯦ ꯑꯩꯈꯣꯏꯒꯤ ꯈꯔ ꯊꯛꯄ ꯍꯥꯏꯇꯥꯔꯦ, ꯍꯤꯗꯥꯛꯁꯦ ꯈꯔ ꯊꯛꯄ, ꯑꯗꯒꯤ ꯈꯩꯅꯤꯁꯨ ꯆꯥꯏ ꯍꯥꯏꯕꯀꯣ ꯃꯃꯥꯁꯦ, ꯈꯩꯅꯤꯁꯨ ꯎꯝꯕ, ꯍꯤꯗꯥꯛꯁꯨ ꯊꯛꯄ꯫ ꯁꯤꯒꯤ ꯅꯤꯁꯥꯁꯤꯅ ꯃꯆꯥꯁꯤꯡꯁꯦ ꯀꯃꯥꯏꯅ ꯅꯥꯌꯣꯛ ꯅꯥꯎꯀꯣꯟꯒꯅꯤ ꯍꯥꯏꯕꯁꯤ ꯈꯪꯗꯦ, ꯒ꯭ꯌꯥꯟ ꯈꯤꯇꯪ ꯇꯥꯕ ꯋꯥꯠꯂꯤ ꯍꯥꯏꯇꯥꯔꯦꯅꯦ꯫ ꯑꯗ ꯃꯥꯒꯤ ꯑꯣꯏꯕ ꯁꯪꯁꯥꯔ ꯑꯃꯗ ꯑꯗꯨꯝ ꯂꯩꯈꯤꯕ, ꯍꯥꯏꯗꯤ ꯅꯤꯁꯥꯗꯨꯅ ꯃꯥꯏꯄꯨꯅꯅ ꯅꯤꯁꯥꯗ ꯄꯨꯔꯥ ꯇꯥꯎꯔꯒ ꯂꯩꯈꯤꯕꯅꯤꯅ ꯃꯆꯥꯁꯤꯡꯁꯦ ꯅꯤꯡꯁꯤꯡꯗꯦ꯫ ꯁꯤꯗꯒꯤ ꯃꯃꯥꯁꯦ ꯃꯇꯝ ꯈꯔ ꯑꯗꯨꯝ ꯂꯩꯃꯤꯟꯅꯔꯝꯃꯦ, ꯆꯥꯕꯣꯏ ꯆꯥꯗꯕꯣꯏ ꯊꯛꯄꯣꯏ ꯊꯛꯇꯕꯣꯏ ꯂꯩꯃꯤꯟꯅꯔꯝꯃꯒ ꯃꯃꯥꯁꯦ ꯑꯇꯣꯞꯄꯗ ꯃꯌꯨꯝ ꯄꯥꯟꯈ꯭ꯔꯦ꯫ ꯃꯣꯏ ꯃꯆꯤꯟ ꯃꯅꯥꯎ ꯈꯛꯇ ꯉꯥꯏꯍꯧꯔꯦꯀꯣ꯫ ꯑꯗ ꯃꯆꯤꯟ ꯃꯅꯥꯎ ꯈꯛꯇ ꯉꯥꯏꯕꯗꯒꯤꯗꯤ ꯑꯃꯨꯛ ꯍꯧꯖꯤꯛꯀꯤ ꯃꯕꯨꯡ ꯑꯍꯟꯁꯦꯀꯣ, ꯅꯨꯄꯤꯁꯤꯒꯤ ꯃꯕꯨꯡ ꯑꯍꯟꯁꯦ ꯃꯥꯗꯤ ꯃꯄꯥꯒ ꯇꯤꯟꯅꯔꯝꯕ ꯈꯪꯅ ꯆꯥꯟꯅꯔꯝꯕꯁꯤꯡꯅ ꯃꯥꯁꯦ ꯑꯃꯨꯛ ꯄꯨꯁꯟꯕꯤꯈ꯭ರೆ, ꯃꯥꯁꯦ ꯍꯦꯟꯗꯃꯦꯟ ꯑꯣꯏꯅ ꯄꯨꯁꯟꯕꯤꯈ꯭ꯔꯦꯀꯣ꯫ ꯏꯃꯨꯡꯁꯤꯒꯤ ꯐꯤꯕꯝꯁꯦ ꯌꯦꯡꯕ ꯉꯝꯅꯗꯕꯅꯤꯅ, ꯑꯗꯩ ꯃꯣꯏꯁꯤꯅ ꯃꯕꯨꯡꯁꯤꯡꯁꯤꯒꯤ ꯂꯩꯀꯥꯏꯅ ꯑꯩꯈꯣꯏꯒꯤ ꯍꯤꯡꯒꯣꯜ ꯅꯨꯡꯗꯨꯅ ꯉꯁꯤꯅ ꯆꯦꯡ ꯈꯔ ꯄꯤꯔꯛ, ꯑꯗꯩ ꯆꯤꯅꯤ ꯈꯔ ꯄꯤꯔꯛꯀꯣ, ꯑꯗꯨꯃꯥꯏꯅ ꯈꯔ ꯆꯥꯔꯦ, ꯃꯌꯥꯝꯒꯤ ꯄꯥꯈꯣꯟ ꯈꯔ ꯆꯠ, ꯁꯨꯃꯥꯏꯅ ꯇꯧꯏ꯫ ꯁꯤꯗꯒꯤ ꯃꯥꯅ ꯑꯩꯈꯣꯏꯒꯤ ꯃꯥꯒꯤꯁꯨ ꯂꯝꯕꯤ ꯑꯃ ꯌꯥꯠꯄꯤꯔꯦ꯫ ꯅꯨꯄꯤꯒ ꯑꯣꯏꯕꯅꯤꯅ ꯅꯨꯄꯥꯁꯤꯡꯗꯤ ꯑꯩꯈꯣꯏꯒꯤ ꯑꯐꯪꯕ ꯊꯕꯛ ꯍꯦꯛꯇ ꯁꯨꯕ ꯌꯥꯏꯗ, ꯅꯨꯄꯤꯁꯤꯗꯤ ꯀꯔꯤ ꯊꯕꯛ ꯁꯨꯍꯟꯒꯅꯤ? ꯏꯃꯨꯡꯗ ꯅꯨꯄꯤ ꯃꯊꯟꯇ ꯊꯝꯕꯤꯕ ꯇꯥꯔꯒꯗꯤ ꯈꯨꯗꯣꯡꯊꯤꯕꯁꯨ ꯊꯣꯛꯂꯛꯄ ꯌꯥꯏ, ꯀꯅꯥꯅꯁꯨ ꯃꯥꯕꯨ ꯅꯤꯡꯊꯤꯖꯅ ꯐꯖꯅ ꯌꯦꯡꯁꯤꯟꯕ ꯉꯝꯃꯣꯏꯗꯣꯅꯀꯣ ꯃꯅꯦꯁꯤꯡꯅ ꯁꯤꯟꯕꯤ ꯈꯣꯠꯄꯤꯗꯅ ꯇꯧꯔꯒ ꯃꯥꯁꯦ ꯑꯩꯈꯣꯏꯒꯤ ꯏꯝꯐꯥꯜ ꯃꯅꯨꯡꯗꯀꯣ ꯑꯩꯈꯣꯏ ꯍꯦꯜꯄꯔ ꯑꯣꯏꯅ ꯃꯥꯁꯦ ꯍꯥꯏꯅꯔꯦꯀꯣ꯫ ꯁꯨꯃꯥꯏꯅ ꯍꯦꯜꯄꯔ ꯑꯃ ꯄꯥꯝꯃꯤ ꯈꯣꯠꯂꯤ ꯍꯥꯏꯕꯗꯤ ꯈꯪꯅ ꯆꯥꯟꯅꯕ ꯃꯊꯥꯡ ꯇꯧꯔꯒ ꯃꯥꯁꯦ ꯑꯣꯏꯅ ꯂꯩꯕ ꯍꯥꯏꯅ ꯌꯥꯅꯔꯦ꯫ ꯃꯥꯁꯨ ꯑꯉꯥꯡꯅꯤ, ꯌꯥꯅꯤꯡꯕ ꯌꯥꯅꯤꯡꯗꯕ ꯃꯉꯣꯟꯗ ꯀꯩꯁꯨ ꯊꯣꯏꯗꯣꯛꯇꯦ꯫ ꯑꯍꯜꯁꯤꯡ ꯃꯅꯦꯁꯤꯡꯅ ꯍꯥꯏꯕꯗꯨ ꯅꯨꯄꯤ ꯃꯆꯥꯁꯦꯀꯣ ꯃꯇꯝꯗ ꯍꯣꯏꯅ ꯌꯥꯏ꯫ ꯁꯤꯗꯒꯤ ꯃꯥꯁꯦ ꯃꯥꯒꯤ ꯂꯩꯖꯕ ꯐꯤꯔꯣꯜ ꯈꯔ ꯌꯣꯝꯃꯒꯀꯣ ꯑꯩꯈꯣꯏꯒꯤ ꯄꯣꯂꯤꯊꯤꯟ ꯈꯥꯎ ꯑꯃꯗ ꯃꯥꯁꯦ ꯅꯤꯡꯁꯤꯡꯉꯤ ꯍꯥꯏ ꯃꯥꯅ ꯆꯠꯈꯤꯕ ꯅꯨꯃꯤꯠꯇꯣ꯫ ꯃꯥꯁꯦ ꯆꯠꯂꯒꯀꯣ ꯃꯅꯦ ꯑꯃꯒ ꯑꯗꯒꯤ ꯃꯣꯏ ꯑꯗꯨꯋꯥꯏꯗꯒꯤ ꯅꯨꯄꯥ ꯑꯃꯒ ꯇꯧꯔ ꯃꯥꯁꯦ ꯆꯠꯂꯒ ꯏꯝꯐꯥꯜ ꯃꯅꯨꯡꯒꯤ ꯌꯨꯝꯁꯤꯗ ꯌꯧꯔꯦ꯫ ꯌꯨꯝꯁꯦ ꯑꯗꯨꯛꯀꯤ ꯃꯇꯤꯛ ꯄꯩꯁꯥ ꯄꯥꯏꯔꯦ, ꯃꯣꯏꯒ ꯌꯦꯡꯅꯕꯗ ꯏꯝꯐꯥꯜ ꯃꯅꯨꯡꯗ ꯑꯗꯨꯝ ꯄꯩꯁꯥ ꯄꯥꯏꯕꯁꯤꯡꯒꯤ ꯃꯅꯨꯡꯗ ꯆꯜꯂꯦꯕꯀꯣ꯫ ꯌꯥꯝꯅ ꯅꯨꯄꯤ ꯃꯆꯥꯁꯤꯅ ꯎꯖꯕꯗ ꯌꯥꯝꯅ ꯈꯦꯠꯅꯕꯗꯣ, ꯁꯤꯁꯤꯕꯨ ꯃꯥꯅ ꯑꯉꯥꯡ ꯑꯣꯏꯔꯤꯉꯩꯗ ꯈꯟꯈꯤꯕꯁꯦ, ꯁꯤꯁꯤꯕꯨ ꯌꯨꯝ ꯑꯣꯏꯖꯥꯜꯂꯅꯦ, ꯌꯨꯝꯕꯨ ꯁꯨꯃꯥꯏꯅ ꯇꯧꯕ꯭ꯔꯣ ꯀꯥꯏꯅꯒ ꯈꯟꯈꯤ꯫ ꯁꯤꯗꯒꯤ ꯃꯥꯁꯦ ꯂꯩꯔꯦ꯫ ꯅꯨꯃꯤꯠꯁꯦ ꯉꯥꯒ ꯊꯣꯡꯉꯦꯕꯀꯣ꯫ ꯉꯥꯒ ꯊꯣꯡꯉꯒ ꯃꯣꯏꯁꯦ ꯃꯅꯦꯋꯣ ꯑꯗꯒꯤ ꯃꯥꯕꯨ ꯊꯤꯟꯕꯤꯕ ꯑꯩꯈꯣꯏꯒꯤ ꯃꯣꯏꯗꯥꯒꯤ ꯅꯨꯄꯥ ꯍꯥꯏꯇꯥꯔꯦꯅꯦ, ꯀꯀꯥꯒꯨꯝꯕ ꯊꯣꯛꯑꯦ, ꯀꯀꯥꯒꯁꯨ ꯃꯣꯏꯁꯦ ꯆꯥꯛ ꯆꯥꯃꯤꯟꯅꯔꯒ ꯍꯜꯂꯛꯑꯦ꯫ ꯅꯨꯃꯤꯠꯁꯤꯒꯤ ꯉꯥ ꯊꯣꯡꯕꯁꯦ ꯏꯆꯝ ꯆꯝꯃꯦ,
मोगी इमुंग सिगी चिंजांग नदी ओइदोनेबो हौजी इम्फा मनोंगी मोगी इमुंग की थुम मोरok yamna chada oiba jani ada nga thongba oiraga su nupim cha sina moina cha matamdi hawba as morok khara sarga di thum khara yawbadi yam hawni e kainaga khanjagi ba nga khothong doni jagi ma se le hore ma angang ni khangde khangdabani ma machi mada ko magi tumpham thami ba ka da ma tumina dum phamaga le angang haise pikte piba angang din natre do mi meyum da ina la ise koi thabak suba chali ni haina khanga su mitna singbai do oi deba ko tumin ma se phamaga le yumbu nu pisina ma se kawe kawraga kharka ta inang si se tawgadabni ayuktana sumaina hawalkadabani duga nangi cha sumaina semgadabani khotgadabani ko nang khangdabdo aingonda hango kai adum phajana dum ta e duga ayukta magi chak thong bi la ebko chak thongnaba mi la e duga nungdang dadi nangna khar thonggadabani marak ta nungdang aina thongi aina thabak chinba matandadi nang nungdang thonggadabani aduna ayukta chak thong bi la lakma tab thongmodo nang mana thong thaibodo nang yenggadabani ko na haire sumaina ma se imungi thabak se khar adum tawba hor eko ala ngahakta lepte habadi migi mayomda thabak tawbani mapu matana thabak sunaba leiba mido nungaina thamba haise hoi chaba thakba duna tonganam thamkraga adum nungaina tumningba tumu chaningba chaw thaningba taw haina kanam tan thamba natebako thabak tawnaba thamini thabak se ayam matamda toholle haibako hौजिकी माना लैबा इफा मनुंगसी सिगी मचानुपा लई मचानुपी लई को अदो मा क्या तोर खोंदाना दे लैसु लैति मोइ युमदा क्या मोइ आउटसाइड ता लाइक लैसु तमिनेना लोइना चटकीबा को मागा कया सखंग मा खंगनबदो ओइदे मागा तोइना सखंग मा खंगनबा हारगा दि नुपीसिगा चाकथोंग नुपीसि मा फजना खंगै अदगी युम्बु पाबुंग हाइतारे युम्बुगी पाबुंग सिने अदगी युम्बु इमा सिने मंगे खंगै मोइसु थबक यामना चिलि मागी थोकपा लैनै ada halaga si thabak se lo shande na ko yumbu imase ma di khara ngangal le nu pi oibani na ayam ma lo shalu sit na lo layu haiba do hojiki nu pi macha sina kitang e ko ma da ma su tumning ba adagi leidana ma apa ma de maning tawba yumbu leitraga na yumbu lerega na ta ngak ta potha jabadi na chade ma su angang ni chahi nauriba aduna kashu khangba nate legi mafamda nungai aduni masu mina pijening de mina haining de khangdaba mayam hairam bai takpi naba kanam ta leite ko magi mafamda mama haira mayum pangre ma pa haira legi tre ko aduna ma se matam sang na kuina dum leire e khonthi khara sa degi yumujin harawo numita na harau na leimina dana khomina dana ma se chahi taruk mung leire ba matung sida yumbu se sigi machanu pasing se thongna re ba ko hadi laira su tambalo ga thokle adagi machani ngon se su thokle punna leiminare moi mayam se leibadagi di ma se thabak hapkat pa do oiba chahi taruk sigi matung de mana matam se ma se leishabi double phare ko leishabi chapchana leishabi pha bai do oire aduga adum haire thabak marai do su haire aduga mina kai haina gini adu ai thabuk se kamai lo shangani yumbu papung na saraga na ai kai thabak tawgani yumbu imana saraga na ai kai thabak tawgani ha se ma chimpa phajana pure ba chahi taruk sida sigi ma se phajana leire adagi yumbugi machanupa sing adagi machanupi duna ko adum luna tawbi ko makhagi angang ina nushina liri khoirina adum haibi da swasta kamaya tawge do ko khogi machan gumna loina bi ba haidare ne khogi yumbu sigi machanupa sing se sisina ada loina bi ba sida ngasai nisha jaba ma yawa nisha je ta ma de shutta jaba jani loi shuraba ko loi shuna charga mioi ba se nisha charga bu kari aphaba wakhalon nu puthorok tu se phata wakhalon ngata ni khali se sida nungai ni hinjaramba magi punchi sida nungai taba tangkak ama sidagi horok toine ba kamaina horoke hai kan ja kui mi leitaba achit akom ga haina badu ko koi talak tanja yenga migi sokhaningdaba ni paheningdaba jaga da khangdaba saraga nishadugi mayai ni khangde adagi phataba wakhanduna ni khangde kuni pimjagi hainadaba ko minek thengak pada hainadaba jaga sa thengba hore adu mas do kogi thina ngangi soi ngamdabi kamai thingang ni yumbu ni parasu patrasu aduga mana khaliba wakanse engonda phataba khalira haibasu hek ayong na jingna buje ngamdabi jingna dabra su hek mana thenga iba jaga du do ko jingna roi su ngamdabi segi ma se khoi wakhan se ma se laitabam khangde tobong khangde yaiba makhai ko yumbu ima se ga leina ba de machi jingga leina ba khoi yamna hotna jabu do adagi ko chak thong bi ko moi da ayu chak thong mun pi se silli matam chahi taru lerak pasida ko amala amaga amamuk jatkhiba ko tokhiba pharak tabade amamuk shinba se sille moi lerin khai di yam phaiye ba aduga ko imung da talak
ꯑꯣꯏ ꯀꯩ ꯑꯣꯏ ꯃꯤ ꯂꯩꯇꯕ ꯇꯥꯟꯖꯥ ꯂꯩꯗꯥꯏꯅꯦ ꯁ꯭ꯋꯥꯏꯁꯤꯗ ꯍꯧꯖꯤꯛꯀꯤ ꯅꯤꯁꯥ ꯆꯥꯕ ꯀꯣ ꯃꯕꯨꯡꯁꯤꯡ ꯊꯣꯛꯄ ꯌꯨꯝꯕꯨ ꯅꯨꯄꯥ ꯍꯥꯏꯇꯥꯔꯦꯅꯦ ꯌꯨꯝꯕꯨ ꯅꯨꯄꯥꯁꯤ ꯃꯆꯥ ꯅꯨꯄꯥꯁꯦ ꯁꯤꯁꯤꯅ ꯍꯦꯛ ꯆꯪꯉꯛꯄ ꯑꯣꯏꯔꯒꯗꯤ ꯅꯨꯄꯤ ꯃꯆꯥꯁꯦ ꯃꯥꯁꯦ ꯌꯥꯝ ꯀꯤꯖꯩꯌꯦꯕ ꯑꯩꯒꯤ ꯄꯨꯟꯁꯤꯁꯦ ꯃꯥꯡꯉꯗ꯭ꯔꯥ ꯑꯩ ꯀꯃꯥꯏꯅ ꯇꯧꯅꯤ ꯑꯩ ꯌꯨꯝꯗ ꯍꯜꯂꯁꯤꯔꯥ ꯀꯥꯏꯅ ꯍꯦꯛ ꯈꯟꯕꯀꯣ ꯑꯗꯩ ꯌꯨꯝꯗ ꯍꯜꯂꯦ ꯃꯥ ꯃꯊꯟꯇꯅꯤ ꯂꯩꯔꯨꯗꯣꯏꯗꯣ ꯃꯕꯨꯡꯁꯤꯡꯁꯨ ꯍꯦꯟꯗꯃꯦꯟ ꯆꯠꯄ ꯈꯣꯠꯄ ꯇꯧꯋꯦ ꯑꯗꯒꯤ ꯑꯐꯪ ꯑꯐꯪꯕ ꯋꯥꯛꯁꯣꯞ ꯌꯥꯎꯕ ꯈꯣꯠꯄ ꯇꯧꯕꯅꯤꯅ ꯃꯥꯁꯦ ꯑꯩꯁꯦ ꯌꯨꯝꯗꯁꯨ ꯏꯊꯟꯇ ꯂꯩꯔꯨꯗꯣꯏꯅꯤꯗ ꯀꯥꯏꯅ ꯑꯃꯨꯛꯁꯦ ꯃꯈꯟꯖꯕ ꯇꯤꯡꯊꯣꯛꯅ ꯑꯩ ꯌꯨꯝꯗ ꯂꯩꯔꯨꯔꯒꯦꯗ ꯈꯜꯂꯒꯁꯨ ꯌꯨꯝꯗ ꯂꯩꯕ ꯁꯨꯝ ꯂꯩꯅꯤꯡꯗꯕ ꯆꯍꯤ 5-6ꯃꯨꯛ ꯍꯧꯖꯤꯛꯀꯤ ꯏꯝꯐꯥꯜ ꯃꯅꯨꯡꯁꯤꯗ ꯂꯩꯔꯛꯑꯒ ꯃꯥꯅ ꯌꯨꯝꯗ ꯍꯜꯂꯒꯗꯤ ꯑꯁ ꯑꯩꯗꯣ ꯍꯩꯅꯗꯧ ꯃꯥꯟꯗꯦꯗ ꯀꯥꯏ ꯁꯨꯃꯥꯏꯅ ꯑꯃꯨꯛ ꯈꯜꯂꯒ ꯈꯟꯖꯥꯅ ꯂꯩꯔꯤꯉꯩꯁꯤꯗ ꯂꯥꯏꯕꯛ ꯊꯤꯕ ꯊꯧꯗꯣꯛꯁꯦ ꯊꯣꯛꯈ꯭ꯔꯦꯀꯣ ꯅꯨꯃꯤꯠꯁꯦ ꯑꯗ ꯃꯥꯁꯦ ꯑꯗꯨꯝ ꯌꯥꯒꯨꯝ ꯌꯥꯗꯒꯨꯝ ꯍꯥꯏꯇꯥꯔꯦꯅꯦ ꯀꯤꯕꯒꯤ ꯌꯥꯕꯅꯤ ꯃꯥꯅ ꯌꯥꯕꯁꯤ ꯌꯥꯅꯤꯡꯅ ꯌꯥꯈꯤꯕꯗꯤ ꯅꯠꯇꯦ ꯑꯗꯨꯒ ꯍꯧꯖꯤꯛꯀꯤ ꯅꯤꯁꯥ ꯆꯥꯔꯤꯕ ꯅꯨꯄꯥꯁꯤꯅꯁꯨ ꯍꯦꯛꯇ ꯅꯝꯐꯨ ꯁꯥꯐꯨꯗ ꯃꯃꯥꯏ ꯃꯃꯤꯠꯇ ꯊꯥꯖꯤꯟꯗꯅꯀꯣ ꯄꯨꯔꯥ ꯔꯦꯞꯀꯤ ꯇꯥꯏꯞꯇꯗꯤ ꯅꯠꯇꯕꯀꯣ ꯅꯨꯡꯁꯤꯕ ꯁꯥꯕꯗꯣ ꯑꯩ ꯅꯪ ꯅꯨꯡꯁꯤꯕꯩꯅꯤ ꯀꯥꯏꯅ ꯋꯥꯍꯩ ꯋꯥꯇꯥꯁꯦ ꯍꯥꯏꯕ ꯑꯗ ꯏꯟꯈꯠꯂꯛꯄ ꯃꯇꯝꯗ ꯅꯨꯡꯁꯤꯕ ꯍꯥꯏꯕꯁꯦ ꯅꯨꯡꯁꯤꯕꯩ ꯑꯣꯏꯔꯤꯖꯥꯠꯂꯥ ꯀꯥꯏꯅ ꯈꯟꯕ ꯑꯗꯨꯗꯒꯤ ꯃꯥꯁꯦ ꯌꯥꯅꯤꯡꯒꯨꯝ ꯌꯥꯅꯤꯡꯗꯒꯨꯝ ꯃꯔꯤꯁꯦ ꯂꯩꯈ꯭ꯔꯦꯀꯣ ꯃꯔꯤꯁꯦ ꯂꯩꯕꯗꯤ ꯃꯥꯁꯦ ꯑꯗꯨꯛꯀꯤ ꯃꯇꯤꯛ ꯊꯋꯥꯏ ꯅꯨꯡꯉꯥꯏꯇꯦ ꯃꯥꯁꯦ ꯀꯞꯄꯤ ꯇꯧꯐꯝ ꯆꯥꯐꯝ ꯈꯪꯗꯦ ꯃꯥꯁꯦ ꯇꯨꯐꯛ ꯇꯨꯐꯥꯏ ꯆꯜꯂꯤ ꯃꯁꯥꯁꯦ ꯏꯅꯨꯡ ꯅꯨꯡꯉꯥꯏꯇꯕꯤ ꯏꯍꯩ ꯍꯩꯅꯤꯡꯗꯕꯤꯀꯣ ꯃꯥꯒꯤ ꯃꯑꯣꯡ ꯃꯇꯧꯁꯤꯗ ꯑꯩꯈꯣই ꯉꯁꯥꯏ ꯆꯥꯛ ꯊꯣꯡꯕꯤ ꯅꯨꯄꯤꯁꯦ ꯁꯤꯁꯤꯅꯗꯤ ꯍꯪꯖꯩꯌꯦꯕꯀꯣ ꯅꯪ ꯀꯩꯗꯧꯔꯒꯦ ꯅꯁꯥ ꯅꯨꯡꯉꯥꯏꯇꯕ꯭ꯔꯣ ꯅꯪ ꯌꯨꯝ ꯅꯤꯡꯁꯤꯡꯉꯤꯔꯥ ꯈꯣꯠꯂꯤꯔꯥ ꯍꯪꯉꯦ ꯑꯗꯣ ꯃꯥꯁꯦ ꯍꯥꯏꯁꯤꯔꯥ ꯍꯥꯏꯔꯣꯏꯁꯤꯔꯥꯅ ꯅꯨꯄꯤꯁꯦ ꯃꯥꯁే ꯈꯜꯂꯦ ꯑꯗꯣ ꯑꯁ ꯍꯥꯏꯔꯒꯅ ꯌꯨꯝꯕꯨ ꯕꯥꯕꯨꯅ ꯀꯔꯤ ꯍꯥꯏꯕ ꯌꯨꯝꯕꯨ ꯏꯃꯥꯅ ꯀꯔꯤ ꯍꯥꯏꯕ ꯌꯨꯝꯕꯨ ꯏꯃꯥꯁꯦ ꯃꯥꯁꯦ ꯁꯔꯩ ꯈꯔ ꯀꯜꯂꯦꯕ ꯋꯥ ꯉꯥꯡꯕꯗ ꯈꯣꯠꯄꯗ ꯁꯞꯇ꯭ꯔ ꯈꯔ ꯀꯟꯕ ꯍꯥꯏꯗ ꯀꯤꯖꯕꯅꯤꯅ ꯃꯥꯁꯦ ꯍꯥꯏꯗꯣꯛꯇꯕꯤꯗ ꯑꯩ ꯏꯁꯥ ꯅꯨꯡꯉꯥꯏꯇꯦ ꯈꯣꯠꯇꯦ ꯀꯥꯏꯅ ꯁꯨꯃꯥꯏꯅ ꯈꯨꯝꯃꯒ ꯃꯥꯁꯦ ꯃꯇꯝ ꯈꯔꯗꯤ ꯂꯩꯔꯦ ꯍꯥꯏꯕꯒꯤ ꯋꯥꯅꯤ ꯌꯥꯔꯦ ꯈꯪꯕꯒꯤ ꯑꯗꯨꯝ ꯍꯟꯖꯤꯟꯅ ꯅꯨꯄꯤ ꯑꯣꯏꯕꯤꯒꯤ ꯏꯀꯥꯏ ꯈꯨꯝꯅꯕꯁꯤ ꯂꯧꯅꯕ ꯍꯣꯠꯅꯔꯛꯄ ꯃꯥꯅꯗꯤ ꯌꯥꯅꯤꯡꯗꯕ ꯍꯥꯏꯔꯒꯗꯤ ꯇꯁꯦꯡꯅ ꯐꯔꯦ ꯃꯥ ꯐꯅ ꯉꯥꯎꯁꯟꯅꯁꯅꯨ ꯂꯥꯡꯁꯅꯨ ꯅꯤꯁꯥ ꯆꯥꯁꯅꯨ ꯅꯨꯄꯤꯗꯣ ꯃꯥ ꯈꯛꯇꯪ ꯅꯨꯡꯁꯤꯕꯒꯤꯅꯤ ꯍꯥꯏꯕꯒꯤ ꯊꯥꯖꯔꯒꯦ ꯑꯇꯣꯞꯄ ꯅꯨꯄꯤ ꯀꯣꯏ ꯍꯥꯏꯕꯒꯤꯁꯨ ꯑꯗꯨꯝ ꯁꯅꯤꯟ ꯐꯪꯕ ꯍꯥꯏꯁꯤꯅ ꯃꯆꯤꯟ ꯃꯅꯥꯎꯅ ꯑꯗꯒꯤ ꯃꯆꯦꯁꯤꯡꯅ ꯅꯪ ꯀꯣꯏꯅꯩ ꯅꯨꯄꯤꯗꯣ ꯑꯁꯨꯃꯥꯏꯅ ꯍꯦꯛ ꯋꯥꯔꯤ ꯇꯧꯕ ꯃꯆꯤꯟ ꯃꯅꯥꯎꯅ ꯃꯣꯏ ꯃꯌꯥꯝ ꯂꯩꯔꯤꯉꯩꯗ ꯋꯥꯔꯤ ꯇꯧꯔꯤꯉꯩꯗ ꯃꯥꯗꯤ ꯌꯨꯝꯗ ꯑꯗꯨꯝ ꯂꯩꯔꯕꯅꯤ ꯌꯨꯝꯗꯨꯗ ꯊꯕꯛ ꯏꯪꯈꯥꯡ ꯁꯨꯅꯕ ꯂꯩꯕꯅꯤ ꯃꯥ ꯋꯥꯔꯤꯗꯣ ꯇꯥꯏ ꯑꯗꯨꯗꯤ ꯃꯉꯣꯟꯗ ꯆꯠꯂꯤꯕ ꯂꯤꯆꯠꯇꯨ ꯀꯔꯝꯕ ꯂꯤꯆꯠꯅꯣ ꯃꯥ ꯃꯤꯑꯣꯏꯕꯅꯤ ꯃꯥ ꯈꯔ ꯃꯈꯩꯗꯤ ꯈꯪꯉꯤꯗꯅ ꯑꯁꯤ ꯃꯥꯁꯦ ꯌꯥꯝ ꯄꯦꯟꯗꯕ ꯅꯨꯡꯉꯥꯏꯇꯕꯅ ꯍꯦꯟꯃꯟꯕꯗꯩ ꯃꯥꯁꯦ ꯇꯧꯐꯝ ꯈꯪꯗꯕꯗꯒꯤ ꯃꯥꯁꯦ ꯑꯩ ꯊꯥꯗꯣꯛꯑꯒ ꯆꯠꯂꯒꯦ ꯈꯜꯂꯦ ꯃꯥꯒꯤꯗꯃꯛꯇ ꯀꯅꯥꯝꯇ ꯂꯩꯔꯣꯏ ꯑꯩ ꯀꯔꯤꯒꯨꯝꯕ ꯐꯠꯇꯅꯨꯡꯗ ꯊꯣꯛꯂꯛꯑꯒꯗꯤ ꯑꯩ ꯏꯊꯟꯇꯅꯤ ꯃꯥꯡꯖꯗꯣꯏꯁꯦꯅ ꯃꯁꯥ ꯃꯊꯟꯇꯅ ꯂꯧꯖꯕ ꯐꯤꯔꯦꯞꯅꯤꯀꯣ ꯃꯇꯝꯁꯤꯗ ꯌꯥꯝꯅ ꯑꯉꯥꯡ ꯑꯣꯏꯅꯀꯣ ꯑꯗꯨꯒ ꯃꯥꯅ ꯑꯩꯈꯣꯏ ꯌꯨꯝꯕꯨꯁꯤꯒꯤ ꯃꯆꯥꯅꯨꯄꯤꯁꯦ ꯁꯤꯗꯩꯁꯤꯗ ꯃꯥꯅ ꯋꯥꯁꯦ ꯍꯥꯟꯅ ꯍꯥꯏ ꯃꯆꯦꯁꯤꯗꯀꯣ ꯍꯧꯖꯤꯛꯀꯤ ꯅꯨꯄꯤ ꯃꯆꯥꯁꯤꯅ ꯃꯥꯅ ꯇꯞꯅ ꯏꯪꯅ ꯋꯥꯔꯤꯁꯦ ꯍꯧꯗꯣꯛꯆꯔꯦꯀꯣ ꯂꯋꯥꯏ ꯂꯨꯇꯣꯟꯁꯦ ꯁꯥꯠꯄꯖꯥꯠꯅꯤꯗ ꯍꯧꯖꯤꯛꯀꯤ ꯌꯨꯝꯕꯨꯁꯤꯒꯤ ꯃꯆꯥꯅꯨꯄꯤꯁꯦ ꯃꯥꯅ ꯑꯗꯨꯝ ꯃꯃꯥꯗ ꯍꯥꯏꯔꯦꯀꯣ ꯃꯃꯥꯗ ꯍꯥꯏꯔꯒ ꯃꯣꯏꯁꯦ ꯇꯨꯃꯤꯟꯅ ꯏꯪꯅ ꯋꯥꯔꯤ ꯁꯥꯟꯅꯕꯗꯒꯤ ꯌꯥꯝꯅ ꯊꯦꯝꯃꯤ ꯅꯨꯄꯤ ꯃꯆꯥꯁꯤꯗ ꯅꯪ ꯁꯥꯎꯒꯅꯨ ꯈꯣꯠꯀꯅꯨꯀꯣ ꯑꯩ ꯐꯨꯒꯦ ꯆꯩꯒꯦꯅ ꯑꯩꯈꯣꯏꯒꯤ ꯉꯁꯥꯏꯒꯤ ꯌꯨꯝꯕꯨ ꯃꯣꯏ ꯃꯃꯥ ꯇꯥꯔꯦꯀꯣ ꯌꯨꯝꯕꯨ ꯅꯨꯄꯤ ꯃꯃꯥꯁꯤꯅ ꯍꯥꯏ ꯃꯥꯅ ꯀꯧꯏ ꯃꯆꯥꯅꯨꯄꯥꯁꯦ ꯐꯨꯏ ꯍꯧꯖꯤꯛꯀꯤ ꯅꯨꯄꯤ ꯃꯆꯥꯁꯤꯒꯤ ꯃꯃꯥꯡꯗ ꯅꯆꯟꯒꯨꯝꯕꯤꯁꯤꯗ ꯅꯪꯅ ꯇꯧꯔꯤꯕ ꯂꯤꯆꯠ ꯁꯥꯖꯠꯁꯦ ꯀꯩꯅꯣ ꯂꯥꯜꯂꯦ ꯍꯥꯏꯌꯣꯅꯀꯣ ꯃꯈꯣꯡꯁꯦ ꯄꯥꯏꯔꯒ ꯍꯥꯏꯍꯜꯂꯦꯕ ꯃꯥꯅ ꯀꯥꯎꯕ ꯉꯝꯖꯗꯕ ꯊꯃꯣꯏꯅ ꯄꯦꯟꯖꯕ ꯍꯥꯏꯔꯒꯗꯤ ꯁꯤꯁꯤꯅꯤ ꯃꯆꯥꯅꯦꯅ ꯀꯟꯈꯠꯂꯒꯗꯤ ꯊꯝꯈꯤꯗꯦ ꯃꯈꯖꯥꯏꯗ ꯑꯣꯟꯗꯅ ꯊꯥꯏꯀꯣ ꯌꯨꯝꯕꯨ ꯅꯨꯄꯤ ꯌꯥꯝ ꯁꯥꯊꯤ ꯑꯋꯥꯡ ꯁꯥꯡꯁꯨ ꯌꯥꯝ ꯁꯥꯊꯤ ꯑꯗꯨꯒ ꯑꯩꯈꯣꯏ ꯀꯩ ꯍꯥꯏꯅꯤ ꯃꯆꯥꯅꯦ ꯍꯥꯏꯅ ꯀꯟꯈꯠꯂ ꯊꯝꯗꯕꯗꯣꯀꯣ ꯑꯗꯣ ꯍꯧꯖꯤꯛꯀꯤ ꯅꯨꯄꯤ ꯃꯆꯥꯁꯤ ꯃꯈꯣꯡꯗꯒ ꯈꯣꯏꯔꯝꯃꯨ ꯌꯥꯗꯦꯀꯣ ꯍꯧꯖꯤꯛꯀꯤ ꯅꯤꯁꯥ ꯆꯥꯕ ꯅꯨꯄꯥꯁꯦ ꯈꯣꯏꯔꯝꯃꯨ ꯌꯥꯗꯦ ꯃꯥꯅ ꯉꯛꯁꯝꯁꯦ ꯄꯥꯏꯔ ꯃꯃꯥꯅ ꯉꯛꯁꯝꯁꯦ ꯄꯥꯏꯔ ꯍꯦꯛꯇ ꯏꯜꯂꯒ ꯅꯪ ꯅꯆꯟꯅꯨꯄꯤꯁꯦ ꯅꯪ ꯂꯥꯜꯂꯦ ꯍꯥꯏꯌꯣꯅꯀꯣ ꯀꯞꯇꯅ ꯈꯣꯠꯇꯅ ꯌꯥꯝꯅ ꯇꯧꯈꯤ ꯍꯥꯏꯗꯤ ꯃꯃꯥ ꯑꯃ ꯑꯣꯏꯔꯒ ꯃꯆꯥꯅꯨꯄꯥꯃꯛꯅ ꯑꯗꯨꯝꯕ ꯂꯤꯆꯠ ꯆꯠꯄꯗꯣ ꯍꯥꯏꯔꯒ ꯀꯔꯝꯕ ꯃꯃꯥ ꯑꯣꯏꯕꯅꯗꯤ ꯅꯨꯡꯉꯥꯏꯒꯅꯤꯀꯣ ꯑꯗꯩ ꯁꯤꯒꯤ ꯅꯨꯃꯤꯠꯁꯤꯃ ꯍꯧꯔꯦ ꯑꯗꯩ ꯃꯥꯁꯦ ꯍꯣꯏ ꯆꯠꯄ ꯇꯥꯔꯦ ꯃꯌꯨꯝꯗ ꯍꯟꯕ ꯇꯥꯔꯦ ꯊꯤꯟꯕꯤꯔꯛꯑꯦ ꯃꯥꯁꯦ ꯄꯩꯁꯥ ꯅꯨꯡꯁꯥ ꯑꯗꯨꯝ ꯄꯤꯔꯛꯏꯀꯣ ꯃꯇꯝꯗꯨꯗ ꯄꯩꯁꯥꯁꯦ ꯄꯤꯔ ꯅꯪ ꯑꯋꯥꯠ ꯑꯄꯥ ꯃꯦꯟꯅꯧ ꯍꯥꯏꯔ ꯃꯥꯁꯦ ꯌꯨꯝꯗ ꯍꯜꯂꯛꯈꯤꯕ ꯅꯨꯃꯤꯠꯁꯦ ꯃꯥꯁꯦ ꯅꯨꯃꯤꯗꯥꯡ ꯋꯥꯏꯔꯝꯅꯦꯕꯀꯣ ꯅꯨꯃꯤꯗꯥꯡ ꯋꯥꯏꯔꯝꯁꯤꯗ ꯌꯨꯝ ꯆꯪꯉꯝꯗ꯭ꯔꯦ ꯊꯤꯜꯂꯛꯈꯤꯕꯁꯦ ꯌꯨꯝꯕꯨ ꯃꯃꯥꯅꯦ ꯑꯗꯒꯤ ꯃꯣꯏꯒꯤ ꯗ꯭ꯔꯥꯏꯚꯔꯗꯨꯅꯦ ꯑꯗꯩ ꯃꯆꯦꯗꯨꯅꯦ ꯇꯧꯔꯒ ꯊꯤꯜꯂꯛꯈꯤꯕꯅꯦ ꯊꯣꯡꯒꯥꯜꯗꯒꯤ ꯃꯥꯁꯦ ꯊꯃꯝꯃꯒ ꯃꯣꯏꯁꯦ ꯆꯠꯈ꯭ꯔꯦ ꯃꯣꯏꯁꯨ ꯆꯪꯉꯝꯗ꯭ꯔꯦꯕꯀோ ꯑꯗꯩ ꯃꯥꯁꯨ ꯆꯪꯉꯛꯏ ꯅꯨꯡꯁꯤ ꯍꯥꯏꯗꯨꯔا ꯑꯗꯨꯝ ꯁꯥꯎꯅꯤꯡꯉꯤ ꯍꯥꯏꯗꯨꯔꯥ ꯅꯨꯡꯁꯤꯕꯒ ꯁꯥꯎꯅꯤꯡꯕꯒꯗꯤ ꯄꯨꯂꯞ ꯄꯨꯜꯂꯦ ꯅꯨꯃꯤꯠꯁꯦ ꯃꯥꯁꯦ ꯊꯣꯡꯒꯥꯜꯁꯦ ꯆꯪꯉꯛꯑꯦ ꯅꯤꯡꯁꯤꯡꯉꯛꯏꯀꯣ ꯃꯥꯅ ꯑꯉꯥꯡ ꯑꯣꯏꯔꯤꯉꯩꯗ ꯁꯥꯟꯅꯈꯤꯕ
ꯍꯧꯈꯤꯕ ꯑꯉꯥꯡ ꯑꯣꯏꯔꯤꯉꯩꯒꯤ ꯅꯨꯡꯁꯤꯕ ꯊꯧꯗꯣꯛ ꯃꯌꯥꯝꯗꯣ ꯅꯤꯡꯁꯤꯡꯉꯦꯕꯀꯣ ꯑꯩꯈꯣꯏꯒꯤ ꯃꯃꯥꯡꯗ ꯆꯍꯤ 5-6 ꯂꯩꯔꯒꯁꯨ ꯃꯔꯛꯇꯗꯤ ꯃꯥ ꯌꯨꯝꯗ ꯂꯥꯛꯑꯦ ꯑꯗꯨꯒ ꯑꯗꯨꯃꯥꯏꯅ ꯄꯨꯛꯅꯤꯡ ꯅꯨꯡꯁꯤꯕꯗꯤ ꯀꯩꯁꯨ ꯌꯥꯝꯅ ꯐꯥꯎꯈꯤꯗꯦꯕꯀꯣ ꯑꯗ ꯅꯨꯃꯤꯠꯁꯦ ꯃꯥꯁꯦ ꯃꯥꯡꯒꯣꯟꯁꯤꯗ ꯀꯥꯈꯠꯂꯒ ꯐꯝꯃꯦꯕꯀꯣ ꯐꯝꯃꯀꯥꯟꯁꯤꯗ ꯊꯣꯡ ꯂꯣꯜꯂꯝꯃꯤ ꯑꯗꯩ ꯃꯕꯨꯡꯁꯤ ꯃꯣꯏ ꯋꯥꯛꯁꯣꯞ ꯌꯥꯎꯕꯗꯣ ꯋꯥꯛꯁꯣꯞꯇ ꯃꯥꯗꯣ ꯍꯜꯂꯛꯑꯀꯥꯟꯗ ꯊꯣꯡꯗꯣ ꯍꯥꯡꯗꯧꯕ ꯑꯣꯏꯕꯖꯥꯠꯅꯦꯕꯀꯣ ꯃꯥꯁꯦ ꯏꯔꯦꯟꯖꯅ ꯐꯝꯃꯒ ꯂꯩꯀꯣ ꯄꯦꯟꯗꯕꯗꯣ ꯀꯔꯤ ꯃꯔꯝꯒꯤ ꯄꯦꯟꯗ꯭ꯔꯤꯅꯣ ꯄꯦꯟꯗꯕꯗꯤ ꯃꯌꯥꯝ ꯑꯃꯅꯤ ꯃꯥꯅ ꯈ꯭ꯋꯥꯏꯗꯒꯤ ꯋꯥꯔꯧꯕ ꯈ꯭ꯋꯥꯏꯗꯒꯤ ꯅꯨꯡꯉꯥꯏꯇꯕꯁꯦ ꯃꯥꯕꯨ ꯄꯣꯛꯄꯤ ꯃꯃꯥꯁꯦ ꯃꯥꯁꯦ ꯌꯥꯝ ꯄꯦꯟꯗꯦ ꯅꯪꯅ ꯑꯩꯈꯣꯏꯁꯦ ꯅꯥꯎꯌꯣꯛ ꯅꯥꯎꯀꯣꯜꯂꯒ ꯂꯩꯔꯝꯃꯒꯗꯤ ꯉꯁꯤ ꯑꯩꯅ ꯂꯥꯏꯕꯛ ꯊꯤꯔꯤꯕ ꯂꯥꯏꯕꯛꯁꯦ ꯊꯤꯔꯝꯃꯣꯏꯀꯣ ꯃꯤꯒꯤ ꯈꯌꯥꯠꯇ ꯇꯥꯔꯤꯕ ꯑꯩꯈꯣꯏ ꯃꯤꯅ ꯑꯩꯕꯨ ꯃꯥꯡꯍꯜꯂꯤꯁꯦ ꯃꯥꯡꯍꯜꯂꯣꯏꯀோ ꯅꯪꯅ ꯅꯁꯥ ꯈꯛꯇꯒꯤ ꯅꯨꯡꯉꯥꯏꯕ ꯌꯦꯡꯂꯒ ꯅꯪꯅ ꯑꯇꯣꯞꯄ ꯅꯨꯄꯥꯗ ꯅꯌꯨꯝ ꯄꯥꯟꯈꯤꯕꯗꯒꯤ ꯅꯪꯒꯤ ꯅꯨꯡꯉꯥꯏꯕ ꯊꯤꯈꯤꯕꯒꯤꯗꯃꯛꯇ ꯑꯩꯁꯦ ꯁꯤ ꯌꯧꯅ ꯋꯥꯕꯅꯤꯀꯣ ꯍꯥꯏꯕꯒꯤ ꯄꯦꯟꯖꯗꯕꯗꯣ ꯃꯃꯥꯁꯦ ꯃꯤꯀꯨꯞꯁꯤꯗꯅꯦ ꯃꯃꯥꯡꯗꯒ ꯂꯩꯔꯝꯃꯗꯤ ꯃꯁꯝꯒꯗꯣ ꯍꯦꯛꯇ ꯄꯣꯔꯣꯛ ꯐꯣꯏꯗꯠꯅꯤꯡꯕꯗꯣ ꯈꯪꯕ꯭ꯔꯥ ꯈꯨꯗꯥꯡ ꯌꯦꯠꯂꯒ ꯍꯥꯏꯕ ꯍꯥꯏꯗꯣ ꯑꯗꯨꯃꯥꯏꯅꯒ ꯍꯥꯏꯔꯒ ꯃꯃꯥꯗ ꯇꯤꯟ ꯁꯤꯖꯅꯤꯡꯕ ꯑꯃ ꯐꯥꯎꯋꯦ ꯍꯦꯛ ꯄꯣꯛꯄꯤꯕ ꯃꯃꯥ ꯑꯣꯏꯔꯒꯁꯨ ꯃꯁꯥ ꯈꯛꯇꯒꯤ ꯈꯟꯕ ꯑꯣꯏꯔꯒꯗꯤ ꯃꯆꯥꯗꯣ ꯀꯩꯗꯧꯕꯒꯤ ꯄꯣꯛꯑꯝꯃꯤꯅꯣ ꯍꯥꯏꯕ ꯋꯥꯍꯪ ꯑꯃ ꯍꯧꯖꯤꯛꯀꯤ ꯅꯨꯄꯤꯁꯤꯗ ꯃꯥꯒꯤ ꯊꯃꯣꯏꯁꯤꯗ ꯁꯤꯒꯤ ꯅꯨꯃꯤꯠꯁꯦ ꯌꯥꯝꯅ ꯐꯥꯎꯈꯤꯕꯀꯣ ꯃꯥ ꯃꯁꯥꯗ ꯐꯥꯎꯈꯤꯕꯁꯦ ꯐꯅ ꯀꯨꯏꯅ ꯃꯥꯡꯒꯣꯟꯗ ꯐꯝꯃ ꯀꯥꯟꯁꯤꯗ ꯃꯣꯏꯒꯤ ꯌꯨꯝꯂꯣꯟ ꯑꯩꯈꯣꯏ ꯍꯤꯡꯒꯣꯜ ꯅꯨꯡ ꯍꯥꯏꯇꯥꯔꯦ ꯍꯤꯡꯒꯣꯜ ꯅꯨꯡ ꯃꯤꯅꯦ ꯅꯪ ꯂꯥꯛꯑꯕ ꯈꯣꯠꯂꯕ ꯀꯥꯏꯅ ꯍꯔꯥꯎ ꯇꯧꯕꯤ ꯑꯗꯣ ꯃꯣꯏꯒꯤ ꯂꯝꯁꯤꯒꯤ ꯑꯣꯏꯅꯗꯤ ꯍꯤꯡꯒꯣꯜꯁꯦ ꯌꯥꯝ ꯆꯥꯎꯋꯦꯕꯀꯣ ꯍꯤꯡꯒꯣꯜꯁꯦ ꯆꯤꯡꯌꯥ ꯑꯣꯏꯕꯅꯤꯅ ꯍꯤꯡꯒꯣꯜ ꯌꯥꯝꯅ ꯃꯔꯥꯡ ꯀꯥꯏ ꯑꯗꯨꯒ ꯑꯩꯈꯣꯏꯒꯤ ꯏꯁꯤꯡꯗꯤ ꯈꯔ ꯑꯗꯨꯝ ꯋꯥꯠꯄꯗꯣ ꯅꯣꯡ ꯇꯥꯔꯒꯗꯤ ꯃꯔꯥꯡ ꯀꯥꯏꯔꯦ ꯑꯗꯒꯤ ꯈꯣꯡ ꯍꯥꯏꯕ꯭ꯔꯥ ꯈꯣꯡꯗꯒ ꯏꯁꯤꯡ ꯈꯔ ꯆꯦꯜꯂꯒꯗꯤ ꯃꯔꯥꯡ ꯀꯥꯏ ꯑꯗꯨ ꯅꯠꯇ꯭ꯔꯒꯗꯤ ꯏꯁꯤꯡꯁꯦ ꯈꯔ ꯋꯥꯏꯑꯦꯕꯀꯣ ꯑꯗꯨꯅ ꯌꯨꯝꯊꯪꯅꯕ ꯀꯩꯅ ꯑꯩꯈꯣꯏꯒꯤ ꯂꯩꯗꯅ ꯃꯃꯥ ꯃꯄꯥ ꯂꯩꯇ꯭ꯔꯦ កាꯏꯅ ꯍꯤꯡꯒꯣꯜ ꯂꯧꯁꯟꯅꯕ ꯂꯝꯁꯦ ꯃꯔꯥꯡ ꯀꯥꯏꯔꯦ ꯀꯥꯏꯅꯒ ꯃꯆꯦꯠ ꯂꯧꯁꯟꯅꯕꯒ ꯑꯗꯨꯒꯨꯝꯕ ꯑꯃꯠꯇ ꯂꯩꯇꯦ ꯍꯥꯏꯗꯤ ꯃꯔꯝꯗꯤ ꯃꯣꯏꯒꯤ ꯂꯝꯁꯤꯗ ꯑꯩꯈꯣꯏꯒꯤ ꯂꯝꯁꯦ ꯃꯔꯥꯡ ꯑꯗꯨꯛꯀꯤ ꯃꯇꯤꯛ ꯀꯥꯏꯕꯅꯤꯅ ꯀꯩꯁꯨ ꯀꯜꯂꯛꯅꯗꯕ ꯍꯥꯏꯇꯥꯔꯦꯅꯦ ꯁꯤ ꯃꯥꯁꯦ ꯍꯔꯥꯎꯅꯒ ꯇꯧꯕꯤꯗꯅ ꯈꯣꯠꯄꯤꯗꯅ ꯋꯥꯔꯤ ꯋꯥꯇꯥꯏ ꯁꯥꯟꯅꯩ ꯃꯥꯁꯨ ꯑꯋꯥꯕ ꯈꯔꯗꯤ ꯀꯥꯎꯋꯦꯀꯣ ꯉꯁꯥꯏꯒꯤ ꯋꯥꯈꯜ ꯅꯨꯡꯉꯥꯏꯇꯕ ꯈꯣꯠꯇꯕ ꯃꯌꯥꯝꯗꯣ ꯑꯗ ꯅꯣꯏꯒꯤ ꯁꯣꯗꯤ ꯁꯤꯒꯤ ꯊꯣꯡ ꯃꯊꯛꯁꯤꯗ ꯍꯦꯛ ꯊꯝꯕ꯭ꯔꯥ ꯀꯩꯅꯣꯝ ꯇꯧꯕꯅꯤꯅꯦ ꯅꯕꯨꯡꯅ ꯀꯥꯏꯅ ꯋꯥꯔꯤ ꯇꯧꯔ ꯃꯥꯁꯦ ꯊꯣꯡꯁꯦ ꯍꯥꯡꯇꯣꯛꯑꯒ ꯃꯥꯁꯦ ꯉꯥꯏꯍꯥꯛ ꯐꯝꯃꯦ ꯑꯗꯣ ꯐꯅ ꯀꯨꯏꯅ ꯆꯪꯉꯨꯗ꯭ꯔꯕꯅꯤ ꯆꯥꯛꯁꯪꯁꯤꯗ ꯀꯔꯤ ꯊꯣꯡꯗꯣꯏꯅꯣ ꯈꯣꯠꯇꯣꯏꯅꯣ ꯏꯀꯣꯏ ꯀꯣꯏꯕ ꯏꯑꯣꯟ ꯑꯣꯟꯅꯕ ꯍꯥꯏꯒꯗ꯭ꯔꯥ ꯐꯔꯁꯨ ꯐꯠꯇ꯭ꯔꯁꯨ ꯃꯥ ꯅꯍꯥꯟꯈꯩ ꯂꯩꯔꯤꯕ ꯃꯐꯝꯗꯨꯗ ꯊꯣꯡꯉꯨꯕ ꯆꯥꯛ ꯌꯦꯟꯁꯥꯡꯒꯗꯤ ꯂꯩꯔꯪꯗ ꯀꯩꯗ ꯊꯣꯡꯕꯁꯤꯒꯗꯤ ꯈꯦꯠꯅꯩꯗꯅꯀꯣ ꯁꯤ ꯃꯥꯁꯦ ꯃꯁꯥꯗ ꯈꯔ ꯍꯩꯅꯗꯕ ꯐꯥꯎꯕꯒꯤ ꯆꯥꯛꯀꯁꯦ ꯊꯣꯡꯗ꯭ꯔꯦ ꯐꯥꯃꯨꯡꯁꯤꯗ ꯆꯪꯉꯒ ꯍꯤꯞꯄꯦ ꯑꯗꯩ ꯃꯥꯁꯦ ꯆꯪꯉꯛꯄ ꯃꯇꯝ ꯐꯅ ꯊꯦꯡꯉꯕꯅꯤ ꯃꯗꯨ ꯄꯨꯡ 6:30 ꯑꯗꯥꯏꯒ ꯇꯥꯔꯝꯒꯗꯕ ꯃꯥꯜꯂꯦ ꯃꯝꯃꯕꯅꯦꯕꯀꯣ ꯃꯇꯝꯗꯣ ꯑꯗꯣ ꯃꯕꯨꯡꯁꯤꯅ ꯍꯣꯕꯦ ꯆꯪꯉꯒꯀꯣ ꯅꯪ ꯂꯥꯛꯑꯦ ꯍꯥꯏ ꯈꯣꯠꯂꯦ ꯌꯥꯝ ꯍꯔꯥꯎꯖꯕꯗꯣ ꯃꯕꯨꯡꯁꯤꯅꯀꯣ ꯋꯥꯛꯁꯣꯞ ꯃꯐꯝꯗꯩꯒ ꯂꯥꯛꯑꯒ ꯑꯁ ꯅꯪ ꯂꯥꯛꯑꯦ ꯍꯥꯏ ꯈꯣꯠꯂꯦ ꯍꯥꯏ ꯅꯪ ꯀꯔꯤ ꯆꯥꯅꯤꯡꯉꯤ ꯑꯩ ꯑꯦꯟꯁꯥꯡ ꯂꯩꯔꯨꯒꯦ ꯆꯥꯛ ꯊꯣꯡꯒꯠꯂꯝꯃꯣ ꯀꯥꯏꯅꯒ ꯍꯥꯏꯕꯗꯣ ꯑꯗꯨ ꯃꯥꯅ ꯑꯩ ꯁꯤꯗ ꯆꯥꯛ ꯊꯣꯡꯕꯁꯦ ꯂꯩꯔꯪꯗ ꯊꯣꯡꯕꯁꯦ ꯑꯩ ꯏꯍꯩ ꯍꯩꯅꯗꯧ ꯃꯥꯟꯗꯦꯗ ꯀꯥꯏꯅ ꯃꯥ ꯑꯁꯦꯡꯕꯗꯣ ꯑꯗꯨꯝ ꯍꯥꯏꯖꯩꯌꯦꯕꯀꯣ ꯑꯩ ꯊꯣꯡꯉꯦ ꯅꯪ ꯀꯔꯤ ꯆꯥꯅꯤꯡꯉꯤ ꯀꯥꯏ ꯉꯁꯥꯏꯒꯤꯅꯦ ꯋꯥꯈꯜ ꯅꯨꯡꯉꯥꯏꯇꯕ ꯑꯋꯥꯕ ꯈꯨꯗꯤꯡꯃꯛꯁꯦ ꯃꯕꯨꯡꯒꯤ ꯋꯥꯍꯩ ꯑꯃꯅ ꯃꯥꯒꯤ ꯊꯃꯣꯏꯁꯦ ꯌꯥꯝ ꯄꯦꯟꯖꯕꯗꯣ ꯃꯀꯥ ꯂꯥꯝꯖꯕꯗꯣ ꯑꯩꯁꯦ ꯁꯤꯗ ꯑꯗꯨꯝ ꯂꯩꯔꯝꯃꯗꯤꯀꯣ ꯑꯩ ꯀꯩꯁꯨ ꯃꯥꯡꯉꯝꯃꯣꯏꯀꯣ ꯀꯥꯏꯅ ꯈꯟꯖꯕꯗꯣ ꯑꯗꯣ ꯑꯋꯥꯕꯁꯤꯡꯗꯣ ꯃꯥ ꯃꯤꯀꯨꯞꯇꯣ ꯀꯥꯎꯈ꯭ꯔꯦꯕꯀꯣ ꯃꯕꯨꯡꯒꯤ ꯃꯤꯅꯨꯡꯁꯤ ꯑꯃꯗ ꯈꯨꯗꯤꯡꯃꯛ ꯀꯥꯎꯈ꯭ꯔꯦ ꯁꯤꯗꯒꯤ ꯍꯔꯥꯎ ꯇꯧꯃꯤꯟꯅꯗꯅꯀꯣ ꯃꯕꯨꯡꯁꯤꯒ ꯃꯥꯁꯦ ꯆꯥꯛꯁꯦ ꯆꯥꯃꯤꯟꯅꯔꯦ ꯃꯥꯁꯦ ꯋꯥꯔꯝꯃꯅꯤ ꯄꯣꯊꯥꯔꯦ ꯑꯗꯩ ꯃꯕꯨꯡ ꯑꯍꯜꯁꯦ ꯃꯥꯁꯦ ꯍꯦꯟꯗꯃꯦꯟ ꯈ꯭ꯋꯥꯏ ꯑꯍꯟꯁꯦ ꯃꯥꯗꯤ ꯍꯦꯟꯗꯃꯦꯟ ꯑꯣꯏꯕ ꯆꯠꯈꯤꯕꯅꯦꯕꯀꯣ ꯍꯦꯟꯗꯃꯦꯟꯗꯩ ꯃꯥꯁꯦ ꯗ꯭ꯔꯥꯏꯚꯔ ꯀꯥꯔꯦ ꯃꯣꯏ ꯍꯦꯟꯗꯃꯦꯟꯗꯒꯤ ꯗ꯭ꯔꯥꯏꯚꯔ ꯀꯥꯟꯅꯕ꯭ꯔꯥ ꯈꯪꯗꯦ ꯗ꯭ꯔꯥꯏꯚꯔ ꯀꯥꯔꯦ ꯈꯣꯠꯂꯦ ꯀꯥꯏꯅ ꯇꯧꯋꯦ ꯑꯗꯨꯅ ꯃꯥꯁꯨ ꯌꯨꯝꯗꯗꯤ ꯄꯥꯛꯅ ꯂꯩꯇꯕ 5-10 ꯂꯩꯔꯒ ꯂꯥꯛꯄ ꯁꯨꯃꯥꯏꯅ ꯇꯧꯗꯅ ꯃꯕꯨꯡꯁꯤꯡꯅ ꯈꯔ ꯇꯥꯟꯖꯕ ꯁꯦꯜꯁꯤꯡꯁꯦ ꯃꯥꯁꯦ ꯄꯩꯁꯥ ꯊꯝꯕ ꯍꯥꯏꯇꯥꯔꯦꯅꯦ ꯍꯧꯖꯤꯛꯀꯤ ꯅꯨꯄꯤ ꯃꯆꯥꯁꯦ ꯑꯣꯏꯔꯤꯕ ꯁꯤꯉꯩꯁꯦ ꯊꯝꯖꯜꯂꯨ ꯁꯤꯉꯩꯁꯤꯅ ꯇꯨꯡꯖꯜꯂꯨ ꯁꯤꯉꯩꯁꯤꯅ ꯁꯨꯝ ꯃꯕꯨꯡꯁꯤꯡꯁꯤꯅ ꯍꯥꯏꯕ ꯑꯗꯒꯤ ꯃꯥꯅꯁꯨ ꯈꯤꯇꯪ ꯃꯥꯒꯤ ꯑꯣꯏꯕ ꯅꯣꯂꯦꯖꯁꯨ ꯄꯨꯊꯣꯛꯆꯕꯗꯨꯀꯣ ꯉꯁꯥꯏꯒꯤ ꯃꯥꯒꯤꯁꯨ ꯄꯩꯁꯥꯗꯣ ꯈꯔ ꯂꯩꯖꯕ ꯍꯥꯏꯔꯒꯗꯤ ꯉꯁꯥꯏ ꯌꯨꯝꯕꯨ ꯏꯃꯥꯅ ꯄꯤꯕꯤꯔꯛꯈꯤꯕ ꯁꯦꯜꯁꯤꯡꯗꯣ ꯁꯨꯃꯥꯏꯅ ꯇꯨꯡꯁꯜꯂꯒ ꯃꯣꯏ ꯃꯆꯤꯟ ꯃꯅꯥꯎꯁꯦ ꯌꯨꯝ ꯑꯃ ꯄꯥꯟꯗ ꯌꯥꯗꯕꯅꯤꯅ ꯄꯨꯔꯥ ꯅꯨꯄꯤ ꯑꯃ ꯑꯣꯏꯕꯅꯤꯅ ꯃꯥꯅ ꯏꯃꯨꯡꯒꯤ ꯉꯥ ꯊꯨꯝꯗꯒꯤ ꯑꯗꯒꯤ ꯆꯦꯡ ꯆꯥꯛꯇꯒꯤ ꯄꯨꯔꯒ ꯌꯥꯝ ꯋꯥꯅ ꯍꯣꯠꯅꯔꯒ ꯂꯩꯖꯔꯛꯄꯅꯤ ꯑꯗꯨ ꯑꯗꯨꯝ ꯂꯩꯔꯕꯅꯤꯅ ꯃꯥꯁꯨ ꯍꯩꯅꯔꯛꯑꯦꯕꯀꯣ ꯑꯩꯈꯣꯏꯒꯤ ꯃꯌꯥꯝꯅ ꯊꯔꯣꯏ ꯈꯨꯟꯕ ꯑꯃ ꯑꯗꯨꯒꯤꯗꯤ ꯊꯔꯣꯏ ꯈꯨꯟꯕꯒ ꯄꯤꯔꯨꯛ ꯊꯤꯕ ꯐꯨꯅꯤꯟ ꯊꯤꯕꯁꯦ ꯌꯥꯝ ꯀꯩꯅꯣ ꯇꯧꯋꯤ ꯍꯥꯏ ꯌꯥꯝ ꯆꯠꯅꯩ ꯍꯥꯏ ꯑꯗꯩ ꯆꯤꯡꯗ ꯆꯠꯂꯒ ꯌꯥꯏꯄꯜ ꯊꯤꯕ ꯀꯣ ꯆꯩꯔꯥꯎꯕ ꯃꯇꯝꯗꯗꯤ ꯌꯥꯏꯄꯜꯁꯦ ꯍꯦꯛꯄ ꯉꯝꯅ ꯄꯣꯠꯇꯦ ꯑꯗꯨꯒ ꯀꯩꯅꯣꯗ ꯌꯣꯟꯗꯣꯏꯕ ꯆꯩꯔꯥꯎꯕ ꯃꯇꯝꯗ ꯌꯣꯟꯕ ꯀꯥꯏꯁꯤꯀꯣ ꯄꯩꯁꯥ ꯃꯐꯝ ꯈꯪꯅ ꯁꯤꯠꯆꯕꯗꯣꯀꯣ ꯑꯗ ꯑꯦꯟꯁꯥꯡ ꯅꯥꯄꯤꯒꯤ ꯑꯋꯥꯕ ꯀꯌꯥ ꯂꯩꯇꯦ ꯍꯥꯏꯗꯤ ꯈꯤꯇꯪ ꯑꯦꯟꯁꯥꯡ ꯂꯩꯇ꯭ꯔꯒ ꯆꯤꯡꯗ ꯆꯠꯂꯒ ꯑꯦꯟꯁꯥꯡ ꯊꯤꯔꯨꯕ ꯑꯗ ꯃꯣꯏꯒꯤ ꯂꯝꯁꯤꯒꯤ ꯑꯋꯥꯕ ꯍꯥꯏꯔꯒꯗꯤ ꯉꯥꯗꯤ ꯈꯔ ꯋꯥꯏꯑꯦ
nga chabase yam tangna chajeibako khoi nong chuba matamdaga khoigi keno khoi ngarang ga haidai ngarang gumba adi ukabi macha ngau macha khoigi lu macha daga thumaga aduga nganam ga chaba degi soijin ga ukabi ga kitang ga thonga ga chabase sisigi mahau ji chahi dumani wari tor leidise nga di khara tangba lam oiba sa nungsu dum chai khoigi khun thangna bada ko chingmi je naw myam leibani na ko sa di dum tanga su tangna marang kaina di jana ba ko nga di khara hena amuk waba lamni mogi lamse saisida dum masu khoigi hingo nungi manabi singsiga warasu wana nungaiba punsi ma hingbado tumning matamda tumba chaning matamda chaba ko khoigi thaba awaba subagi awaba na makhal amani duna tana santi leina hingba punsi se hingba hongjare aduga amukti ningamdaba phawi ningamdaba hairagadi magi haugiba punsida laibak thiba thodo ama thokidana sisina mabu amu masa matanda hangoiba tukatchaba haukiba thodo to ningsing ningdaba amu mathantana aisibo haibagi hangoiba tukatchaba amu ti phaujare ei masa matanta ingkhalakpa jabol matamni nushiba karino kaina khangba misyawi khangdaba misyawi sigi matam sidaga hौजिकी नुपीसे मासु कनागुम्बा मा थिंगनै कनागुम्बा मा हायरगदि मागिदि कनागुम्बा हाइब नुपासे सिसिना मासे कनानो खंबिब नतेबा सुमना तंगी नुपी माना खक खंबा ओइदुनिबको नुपासे मासे लाइक तमगा लेबा लाइक लाइक याम हाइबा ओइबा जानिदा अदा मोगी लमसी उनदि पैसा नुसा खर पाइबको मपासे मोइ लम को स्कूल दुगी ओजानी को ओजा हेडमास्टर ओइ हाये अदा हेडमास्टर ओरगा मचा से लाइक याम फजना निथिसे तमहनबदो इम्फान दगा को हॉस्टल दगा लरगा लाइक तमहनबा मचा से खोगी खुंगांग दुगी हाइ ताइने खोगी तोम थिन गानबगा हाइनबदो तोम थिन गानबा मतिक चाबा मी म ओइदबा यादे कानका सेमजबदो ममानगा कितंग वाजाव ngangjabado wajaw ngang bhargadi aigi chadi aduni adu tammi bani kholi bani mayamna kenariba luna tawnariba chance de khentok pathongna ai chadi phat like tamabani haibagi khoi nupi oibi singi yamna paktaba pongjaba he yaujabani ko nupi oibi singi adu mama oibigi mafamdagi khara uba phangi hौजिकी नुपासे नुपीसिना अहानबा उबसे कायदे उगेदा मोगी खुनगी लाई हराउबसिदा उबनेबको ममागा पुन्ना तौरगा मतमनुदा पेने दे एमिका कैका पुरगा मादे एग्जाम यागी लाई खुरंबा लाक्सबजानिदको अद इम्फानदा लेरगा खुंगांसिदको खुंदुबु कोलेबे सोडुबु परीक्षागी बोर्निबा लाक्सबजानिदा सिदा लाई हराउबगी नुपिमसा सिंगदि सुम जगोय साबा खोटपा सेपदा इहान हान को नुपीसिना उगिबदगी हंगनाजबदो नुपी मसे अदो हाइरकपनी को मागी मसु मारिसिना आदा लाइक तमगा लैबनी खोपनी का इनक नकना नुपीसिना खंगुदबा लैकाय ने ओइदोसे लैकाय याम ममा मसखंगी मपा मसखंगी को नुपीसिना दो नुपासिदी सुखंग खंगदबा अंगांग ओइरिङैदा हाइपे हाइपेति सुम वाखनदि कोना लाक्सलकबा दुगा चही तरुक मु खेनाबा याम खेनाद्रे मान आदा लैथोरे नुपा दुनिस्ते लेगा मासु आदि फादा लेगा लाइक तमजबनी ना कनानो खुनुक लुदुना लोलेजिना अदुदा मसक खंगनदबा ओइबा तारे मोइसे सिगी नुमिसतेगी नुपीसे मासे नुसिबता ngaवबैदो ngaवरे करिनो थमोइसदा असेक्ता थमोइगा सेता मरिंग चलेये नुसिबना ngaवबदु को कुचुसे नुपा मोइबगी म्यामना ngawnariba changdudagi yamna ka hena ngawi sam yam tena kaeboko yam ka hena tena kai ngawrongba kuchududa mamaida uring khra di thungi ko la yam pa bera khangde manaton kitang choktak tawi mamit lauktak tawi machimban ngangi ko nupa wargaso hek yengbada keno dawdo khangbra adum tangan bado taru ba tangan ba nupa do oeboko ado mating mapadi chai de khangjaba nate inkhalakpa matamni na ko ubada pambada nusiba phawwi pangphawda phawjabado adu phawjaba jani namisidai hawraga ko nupise prang nusiba na ngawba haibado ngawkhre moigi lamdi chingyaga oibane ko aduki matik phajabani na wakhalda pangda nungaijabado नुसिजबा मागा लेमाय अमतदा आदि लमदो नकनरिनि लेखाइनिना लेमाय अमतदा नेलगा लेमिनरिनि को खाइन खनबगी मथनदा पहाद हरावबी पंगदा नुंगाइबी ओये चिंयादा काखलगा मोइदि चिंगी नापोमसे या फजे हायबको दि चिंयागा नकनबनिने चिंसिदा चलगा वखलसे पंगदा नुंगाइबी एनसांग थिबगी मोता
yengu ba mafang khudingda wakhal se pangnau da nang ba pangphada phajaba haibado oye lai harauba se moi se ko numitu dagi henna nupa sidi lakidi ado mamana bisinga langwa makta oiraga su magi wakhal da khalaga adum haraujaba nungai jabado oye stagi lai harauba se loikhre ko nupa du suma su lairoi numito adumadi moidi yumda laini haiba ko lairamgani dubu nupa da thoklakte man ogide stagi thengnai khidre nupa se aduga marak ta thengnai yamna tangna thengnai kamaina thengnagi da nupa sina mana yumda lakcharakpa ko mana ga lambi dagi ching dagi kogi ensana pithi ba chaluba or thaba ma chaluba matam da lambi da halakpa nupa sin mana imphal dagi mayum tan halakpa da moise winger daga halakpa ai winger daga kumdara aga lakchaba se nupa na adai maram chada na pisina kaudoi ne ko haidi laikai gi first patasu mabung ma thobani na ko tada nang hala abo gaina ga hara na nupa na hale ga tinga mase kana no di khangdabi haidi karai wai dei no kana gi macha no musu no khangdabi da mangona dada kaure na nupa sina su khumjaba se uraga nupi gi thamoi sida toke matik yamna mutchagat pa har ga di wakhal da isai ga tholak pado isai blai dai ne sina in hapsan bani ko isai se sena jage nangbo aigi ni khanna na isai blai bani wakhal yam nungai hai bani da nupi sina haijabada nushi bda pura ngawe adubu mioi bai pusi se kanana tamangam gani ko kanam ta sini haiba ngamba natte chahi mari mukhe na nupi sina pas da ngaujare masa sum ta da adum chukang khangan dana phongdo ki dima thoidona kishu khallu debuko maram di tangna unabani chahi mari ga si manu shibada ngaubasi nongmata awabagi wakhal nupi sina khangi balaite nungai bagi wakhal ngaktane nupi sina nupa se nungsi jabada ko khwaidagi nungai ba mekup hargana nupa sina yumda la e khangba kasis thabul ge yengbagi khunungai sidi masu mayumda lairam doini ko masu chakcharam doini ko masu thabal yengam doini ko kai wakhal je pangsada sagalaga pangda nungai jaba aduga nupi sigi nungai taba hargana nupa na ada infanda ko magi like tampam hostel da laikhiba matam sisina magi khwaidagi nungai taba thamoi sokpa matam oye chahi mari mukse phajana khanjaraga nushijaraga wakhal se nungai bangakta khala kansta ko khoi lai harauba numini sisu mana ahanba uzagi basisu lai harauba ni dana sta chahi mari chumna khala ba matung sta lai harauba sta ma phongdo again na khalle ba ko sida maga yam lubla tina jabi mama na bising sida sigi khudang da tawraga hauziki mana kuina khanjarak ba infal da like tamaga leiba nupa se sta mana khoi lekai mabung ni da ikai ki khudimok se prak thadoga ma se lai harawa numi se ma se am sathena phajana kere ko aise ngasidi mangon da nushi na phongdo ka da numin ai phajada ba ya de habiki khuke da ma se arei bi thada na kezara ko phongdo ma se jagoi sabam khangde to bong khangda bu haidi mala khrazala mangon da imana bijin hai khrazala as kamai to rijano haibagi leitabam khangdaba khogi thamoi da kaino iphau do hairna pakhum kari haina pirak pase ma se tawbam khangda na lei kansta ko mamana bisina haira bazane ba hairaka mana mamana bisina ingit tawre tholo ona tholaga ma se thole kari hairage na hangka sa mamana as magi nungshina zabi lei sineba haraurampa nungairampa asa khudimok se nimisida pra chap lepeba ko ikai nusi syam yanai mioibana tontharaba ikairaba chopa nangaba matamda haukiba phajadaba nungaitaba awaba thokdose he ningsing idana man numise ningsing hoi aise tasena harga leidorsu laida katpa yadaba leini aise nupi lakta oiraga su mangurabi nupi ni ko aina khaliba wakhan aina thangliba khongthang se yam la le simangna ishorna ngun dandi bibi bane na ma se khalle ba ko ikai nusiya nei ma se ikai nusiya na bai koi jimbal se mani yana khara chiksalaga ikai se khange ba ko mama na bin kemta khalu nu kholu kai themjen je dubu ura ka ikai bi hembo do nupa se suma se numise la harabala e numise nupa se like khrom balak panati ma yeng bala e boko yeng balak sabazani da anda ma se nupa se ura ka mathanda pangi da ikai sabado aise haraga ikai sabim lai dai ne ko nongna mitagi pitar pa se khanghode ma se yumda chaning bali ma se moi la harabanga moi yunga se panglap sulap na ba oidabani na ma se yumda halaga mana
ꯐꯤꯔꯣꯜꯁꯦ ꯍꯣꯡꯇꯣꯛꯑꯒ ꯃꯥꯅ ꯀꯞꯄꯁꯤ ꯌꯥꯝ ꯁꯥꯊꯤꯅ ꯀꯞꯄꯤꯀꯣ ꯃꯥꯒꯤ ꯃꯃꯥꯁꯨ ꯂꯩꯕ ꯅꯠꯇꯦ ꯃꯆꯦ ꯑꯃ ꯑꯗꯩ ꯃꯅꯥꯎꯅꯨꯄꯤ ꯑꯃ ꯑꯋꯥꯕ ꯐꯣꯡꯗꯣꯛꯅꯕ ꯂꯩꯕꯁꯨ ꯅꯠꯇꯕꯅꯤꯅ ꯃꯕꯨꯡꯁꯤꯡꯗꯤ ꯃꯥ ꯀꯃꯥꯏꯅ ꯐꯣꯡꯗꯣꯛꯎꯅꯤꯀꯣ ꯐꯣꯡꯗꯣꯛꯄ ꯌꯥꯕꯁꯨ ꯅꯠꯇꯕꯅꯤꯅꯀꯣ ꯊꯃꯣꯏꯒꯤ ꯑꯋꯥꯕ ꯅꯨꯡꯉꯥꯏꯇꯕ ꯃꯩꯁꯥꯛꯇꯣ ꯑꯗꯨꯝ ꯈꯥꯡꯖꯤꯜꯂꯒ ꯀꯞꯄꯒ ꯂꯦꯟꯈꯤ ꯅꯨꯃꯤꯠꯁꯦ ꯁꯤꯅꯤ ꯃꯥꯒꯤ ꯄꯨꯟꯁꯤꯒꯤ ꯇꯥꯡꯀꯛ ꯑꯃꯒꯤ ꯋꯥꯔꯤ ꯃꯤꯑꯣꯏꯕ ꯈꯨꯗꯤꯡꯃꯛꯁꯦ ꯂꯥꯏꯕꯛ ꯐꯅꯤꯡꯕ ꯉꯥꯛꯇꯅꯤ ꯑꯗꯨꯕꯨ ꯂꯥꯏꯕꯛ ꯊꯤꯕ ꯃꯌꯥꯝ ꯑꯃꯁꯨ ꯂꯩꯔꯤꯕꯅꯤ ꯅꯨꯡꯉꯥꯏꯇꯦꯀꯣ ꯋꯥꯔꯤꯁꯦ ꯐꯔꯦ ꯑꯩ ꯋꯥꯔꯤꯁꯦ ꯉꯁꯤꯒꯤꯗꯤ ꯁꯤꯗ ꯂꯣꯏꯁꯤꯟꯖꯔꯒꯦ ꯁꯣꯏꯈꯤ ꯂꯥꯟꯈꯤꯕ ꯋꯥꯍꯩ ꯋꯥꯇꯥ ꯍꯦꯟꯖꯤꯟꯕ ꯌꯥꯎꯔꯒꯁꯨ ꯃꯌꯥꯝꯅ ꯍꯥꯟꯅꯒꯨꯝꯅ ꯉꯥꯛꯄꯤꯌꯨ ꯍꯥꯏꯕ ꯋꯥꯐꯝ ꯊꯝꯖꯔꯤ